بسم الله الرحمن الرحيم. وقال الملأ، کہا سرداروں نے، ꯁꯔꯗꯥꯔꯁꯤꯡꯅ, ꯂꯨꯆꯤꯡꯕꯁꯤꯡꯅ ꯍꯥꯏꯈꯤ, من قومه، اس کی قوم کے، ꯃꯈꯣꯏ, ꯃꯍꯥꯛꯀꯤ ꯀꯧꯝꯒꯤ ꯁꯔꯗꯥꯔꯁꯤꯡꯗꯨꯅ ꯍꯥꯏꯈꯤ, الذين كفروا، وہ جنہوں نے کفر کیا، ꯃꯈꯣꯏꯒꯤ ꯀꯧꯝꯒꯤ ꯀꯨꯐꯨꯔ ꯇꯧꯔꯤꯕ ꯑꯗꯨꯒꯨꯝꯕ ꯁꯔꯗꯥꯔꯁꯤꯡꯗꯣ, ꯂꯨꯆꯤꯡꯕꯁꯤꯡ ꯑꯗꯨꯅ ꯍꯥꯏꯈꯤ, وكذبوا بلقاء الآخرة، اور جھٹلائے حاضری کو آخرت کی۔ ꯑꯥꯈꯤꯔꯠꯀꯤ ꯍꯥꯖꯤꯔꯤ, ꯑꯜꯂꯥꯍꯒꯤ ꯃꯥꯡꯗ ꯂꯦꯞꯄꯨꯅꯤ, ꯍꯥꯖꯤꯔ ꯑꯣꯏꯔꯨꯅꯤ ꯍꯥꯏꯕꯒꯤ ꯋꯥꯐꯝꯕꯨ ꯏꯟꯀꯥꯔ ꯇꯧꯔꯤꯕ ꯀꯥꯡꯕꯨ ꯑꯃꯁꯨꯡ ꯀꯨꯐꯨꯔ ꯇꯧꯔꯤꯕ ꯀꯥꯡꯕꯨ, ꯑꯗꯨꯒꯨꯝꯕ ꯁꯔꯗꯥꯔ ꯂꯨꯆꯤꯡꯕꯁꯤꯡ ꯑꯗꯨꯅ ꯍꯥꯏꯈꯤ꯫ ꯀꯔꯝꯕ ꯃꯈꯜꯒꯤ ꯃꯤꯁꯤꯡꯅꯣ? وأترفناهم في الحياة الدنيا، اور ہم نے انہیں عیش دیا۔ ꯑꯩꯅ ꯃꯈꯣꯏꯕꯨ ꯄꯤꯅꯕꯤꯈꯤ, وأترفناهم، عیش دیا، ꯄꯥꯔꯊꯤꯕ জীবনে প্রচুর ভোগ সম্ভার, ꯗꯨꯅꯤꯌꯥꯒꯤ ꯑꯣꯏꯕ ꯄꯨꯟꯁꯤꯗ, في الحياة الدنيا، ꯗꯨꯅꯤꯌꯥꯒꯤ ꯑꯣꯏꯕ ꯄꯨꯟꯁꯤꯗ ꯌꯥꯝꯅ ꯅꯨꯡꯉꯥꯏꯕ, ꯂꯛꯖꯔꯤ ꯑꯦꯟ ꯀꯝꯐꯣꯔꯠ, ꯅꯨꯡꯉꯥꯏꯕ ꯄꯤꯅꯕꯤꯈꯤ꯫ ما هذا، ꯑꯗꯨꯒꯨꯝꯕ ꯄꯤꯅꯈ꯭ꯔꯤꯕ, ꯅꯨꯡꯉꯥꯏꯕ ꯐꯪꯈ꯭ꯔꯤꯕ ꯑꯃꯁꯨꯡ ꯑꯥꯈꯤꯔꯠꯄꯨ ꯏꯟꯀꯥꯔ ꯇꯧꯔꯤꯕ ꯑꯃꯁꯨꯡ ꯀꯨꯐꯨꯔ ꯇꯧꯔꯤꯕ ꯀꯥꯡꯕꯨꯁꯤꯡ, ꯂꯤꯗꯔꯁꯤꯡ ꯑꯗꯨꯅ ꯍꯥꯏꯈꯤ ꯀꯔꯤ? ما هذا إلا بشر، یہ نہیں مگر ایک بشر۔ ꯃꯍꯥꯛ ꯑꯁꯦ ꯃꯤ ꯑꯃꯅꯤ, ꯃꯤ ꯑꯃꯈꯛꯅꯤ꯫ مثلكم، تم جیسا، ꯅꯈꯣꯏꯒꯨꯝꯕ꯫ ꯏꯆꯝ ꯆꯝꯅ ꯃꯍꯥꯛ ꯑꯁꯤ ꯅꯈꯣꯏꯒꯨꯝꯕ ꯃꯤ ꯑꯃꯈꯛꯅꯤ꯫ يأكل مما تأكلون، وہ کھاتا ہے اس سے جو تم کھاتے ہو۔ ꯅꯈꯣꯏꯅ ꯆꯥꯔꯤꯕꯗꯨ ꯃꯍꯥꯛ ꯑꯁꯤꯁꯨ ꯆꯥꯕꯅꯤ꯫ منه، اس سے۔ ꯅꯈꯣꯏꯅ ꯆꯥꯔꯤꯕ ꯑꯗꯨꯗꯒꯤ ꯃꯍꯥꯛꯁꯨ ꯆꯥꯕꯅꯤ, ꯍꯥꯏꯗꯤ ꯅꯈꯣꯏꯅ ꯆꯥꯔꯤꯕ ꯃꯈꯜꯒꯤ ꯄꯣꯠꯇꯨ ꯃꯍꯥꯛꯁꯨ ꯆꯥꯕꯅꯤ꯫ ويشرب مما تشربون، اور پیتا ہے اس سے جو تم پیتے ہو۔ ꯑꯃꯁꯨꯡ ꯃꯍꯥꯛ ꯊꯛꯄꯅꯤ ꯅꯈꯣꯏꯅ ꯊꯛꯂꯤꯕ ꯃꯑꯣꯡꯒꯤ ꯄꯣꯠꯁꯛꯁꯤꯡ ꯑꯗꯣ꯫ ꯑꯥꯌꯠꯁꯤꯒꯤ ꯇꯐꯁꯤꯔ ꯈꯪꯅꯕ ꯍꯣꯠꯅꯁꯤ꯫ ꯀꯧꯝꯒꯤ ꯂꯨꯆꯤꯡꯕꯁꯤꯡꯅ ꯒꯨꯝꯔꯥꯍꯤ ꯇꯧꯔꯤꯕ, ꯑꯆꯨꯝꯕ ꯋꯥꯗꯨ ꯂꯧꯗꯗꯅ ꯑꯣꯏꯗ ꯄꯥꯗꯕ ꯋꯥ ꯑꯇꯣꯞꯄꯗ ꯁꯟꯗꯣꯛꯏꯕ꯫ ꯃꯁꯥꯁꯨ ꯀꯨꯐꯨꯔ ꯇꯧꯏ, ꯑꯥꯈꯤꯔꯠꯄꯨ ꯊꯥꯖꯗꯦ, ꯗꯨꯅꯤꯌꯥꯒꯤ ꯄꯨꯟꯁꯤꯅ ꯃꯁꯤꯅ ꯑꯔꯣꯏꯕꯅꯤꯅ ꯈꯜꯂꯒ, ꯃꯁꯤꯅ ꯑꯦꯕ꯭ꯔꯤꯊꯤꯡꯅꯤ ꯍꯥꯏꯕ, ꯃꯁꯤꯅ ꯂꯣꯏꯔꯦ ꯍꯥꯏꯕꯒꯤ ꯋꯥꯈꯜ ꯈꯜꯂꯕꯒꯤ ꯃꯑꯣꯡꯗ ꯆꯠꯂꯤꯕ ꯂꯤꯗꯔꯁꯤꯡ ꯑꯗꯨꯅ ꯍꯥꯏꯈꯤ, ꯅꯈꯣꯏꯒꯨꯝꯕ ꯃꯤ ꯑꯃꯅꯤ ꯃꯁꯤ, ꯅꯨꯍ ꯑꯂꯩꯍꯤꯁꯁꯂꯥꯝꯕꯨ꯫ ꯍꯥꯏꯕꯗꯤ ꯃꯇꯝ, ꯅꯨꯍ ꯑꯂꯩꯍꯤꯁꯁꯂꯥꯝꯒꯤ ꯃꯇꯨꯡꯗ ꯂꯥꯛꯄ ꯅꯕꯤꯁꯤꯡꯒꯤ ꯃꯇꯥꯡꯗꯅꯤ ꯍꯥꯏꯔꯤꯁꯦ꯫ ꯅꯕꯤꯁꯤꯡ ꯂꯥꯛꯄꯁꯤꯡꯗ ꯍꯥꯏꯕ, ꯅꯈꯣꯏꯒ ꯃꯥꯟꯅꯕ ꯃꯤꯁꯤꯡꯅꯤ꯫ ꯅꯕꯤꯗꯨꯒꯤ ꯃꯥꯒꯤ ꯂꯦꯚꯦꯜꯗꯨꯗꯩ ꯍꯟꯊꯅ ꯎꯠꯂꯦ ꯀꯧꯝꯗ ꯂꯤꯗꯔꯁꯤꯡ ꯑꯗꯨꯅ꯫ ꯁꯤ ꯐꯠꯇꯕ ꯁꯥꯏꯀꯣꯂꯣꯖꯤꯅꯤ, ꯁꯤ ꯀꯌꯥꯃꯠ ꯐꯥꯎ ꯎꯕ ꯐꯪꯒꯗꯧꯔꯤꯃꯤ ꯑꯩꯈꯣꯏꯅ꯫ ꯀꯔꯤ ꯍꯥꯏꯔꯤ? ꯑꯗꯨꯒꯤ ꯗꯂꯤꯜ, ꯅꯈꯣꯏꯅ ꯆꯥꯔꯤꯕꯗꯨ ꯃꯈꯣꯏꯁꯨ ꯆꯥꯕꯅꯤ, ꯅꯈꯣꯏꯅ ꯊꯛꯏꯗꯨ ꯃꯈꯣꯏꯁꯨ ꯊꯛꯄꯅꯤ, ꯀꯔꯤꯅꯣ? ꯃꯥꯕꯨ ꯄꯤꯛꯅ ꯎꯠꯄ, ꯍꯟꯊꯅ ꯎꯠꯄ ꯂꯤꯗꯔꯁꯤꯡ ꯑꯗꯨꯅ ꯇꯧꯈꯤ꯫ ꯑꯁꯤꯒꯤ ꯂꯤꯆꯠꯁꯤꯡꯁꯤ ꯐꯠꯇꯕ ꯂꯤꯆꯠꯅꯤ, ꯑꯜꯂꯥꯍꯅ ꯑꯩꯈꯣꯏꯕꯨ ꯀꯟꯕꯤꯕ ꯑꯣꯏꯁꯅꯨ꯫ ꯖꯃꯥꯅꯥ ꯖꯃꯥꯅꯥꯗ ꯑꯩꯈꯣꯏꯅ ꯁꯤꯒꯤ ꯁꯥꯏꯀꯣꯂꯣꯖꯤꯁꯤ ꯎꯒꯅꯤ, ꯎꯕ ꯐꯪꯉꯤ꯫ ꯃꯊꯪꯒꯤ ꯑꯥꯌꯠ, "ولئن أطعتم", अगर तुमने इताअत की, ꯀꯔꯤꯒꯨꯝꯕ ꯅꯈꯣꯏꯅ ꯏꯜꯂꯨꯕ ꯇꯥꯔꯒꯗꯤ, ꯇꯨꯡ ꯏꯟꯅꯔꯨꯕ ꯇꯥꯔꯒꯗꯤ, "بشرا مثلكم", एक बशर अपने जैसा, ꯅꯈꯣꯏꯒ ꯃꯥꯟꯅꯕ ꯃꯤ ꯑꯃꯕꯨ ꯅꯈꯣꯏꯅ ꯏꯜꯂꯨꯕ ꯇꯥꯔꯒꯗꯤ, ꯇꯨꯡ ꯏꯟꯅꯔꯨꯕ ꯇꯥꯔꯒꯗꯤ, "إنكم إذا", बेशक तुम उस वक्त, ꯇꯁꯦꯡꯅꯃꯛ ꯃꯇꯝ ꯑꯗꯨꯗꯗꯤ ꯅꯈꯣꯏ ꯑꯁꯦ, "لخاسرون", घाटे में होगे, ꯅꯈꯣꯏ ꯑꯃꯥꯡꯕ ꯇꯥꯔꯒꯅꯤ꯫ ꯑꯥꯌꯠꯁꯤꯒꯤ ꯇꯐꯁꯤꯔ ꯈꯪꯅꯕ ꯍꯣꯠꯅꯁꯤ꯫ "ولئن أطعتم بشرا مثلكم", ꯀꯔꯤꯒꯨꯝꯕ ꯅꯈꯣꯏꯒꯨꯝꯕ ꯃꯤ ꯑꯃꯕꯨ ꯅꯈꯣꯏꯅ ꯏꯜꯂꯨꯕ ꯇꯥꯔꯒꯗꯤ, ꯑꯁꯤꯅꯤ ꯁꯥꯏꯀꯣꯂꯣꯖꯤꯁꯦ꯫ ꯋꯥꯗꯨ ꯑꯆꯨꯝꯕꯅꯤ, ꯅꯕꯤꯗꯨꯅ ꯄꯨꯔꯛꯏꯕ ꯋꯥꯐꯝ ꯑꯗꯨ ꯑꯆꯨꯝꯕꯅꯤ ꯍꯥꯏꯕꯒꯤ ꯃꯍꯨꯠꯇ, ꯃꯥꯅ ꯑꯩꯉꯣꯟꯗ ꯍꯦꯜꯈꯤꯅꯤ, ꯃꯥꯅ ꯀꯔꯤ ꯍꯦꯜꯂꯤ ꯍꯥꯏꯕꯒꯤ ꯁꯥꯏꯀꯣꯂꯣꯖꯤꯅꯤ ꯁꯤꯗ ꯂꯥꯛꯏꯁꯦ꯫ ꯅꯈꯣꯏꯒ ꯃꯥꯟꯅꯕ ꯃꯤꯗꯨ ꯏꯜꯂꯨꯕ ꯇꯥꯔꯒꯗꯤ ꯅꯈꯣꯏ ꯑꯃꯥꯡꯕ ꯑꯣꯏꯍꯧꯔꯒꯅꯤ, ꯃꯥꯅ ꯃꯊꯛ ꯊꯣꯡꯕ ꯑꯣꯏꯈ꯭ꯔꯒꯅꯤ, ꯅꯈꯣꯏꯒꯤ ꯃꯥꯏꯊꯤꯕ ꯖꯤꯜꯂꯠ ꯑꯣꯏꯍꯧꯔꯅꯤ꯫ ꯑꯁꯤꯒꯤꯁꯦ, ꯑꯁꯤꯅꯤ ꯎꯠꯂꯤꯁꯦ, ꯇꯥꯛꯏꯁꯦ ꯂꯤꯗꯔꯁꯤꯡ ꯑꯗꯨꯅ ꯅꯕꯤꯒꯤ ꯈꯤꯂꯥꯐꯇ꯫ ꯑꯜꯂꯥꯍꯅ ꯁꯤꯒꯤ ꯂꯤꯆꯠꯁꯤꯗ ꯑꯩꯈꯣꯏꯕꯨ ꯀꯟꯕꯤꯕ ꯑꯣꯏꯁꯅꯨ꯫ ꯑꯥꯃꯤꯟ꯫ ꯑꯆꯨꯝꯕꯕꯨ ꯈꯪꯕ ꯇꯥꯔꯒꯗꯤ ꯑꯆꯨꯝꯕꯗꯨ ꯏꯜꯕ ꯇꯥꯏ꯫ ꯖꯍꯥꯟ ꯍꯥꯏꯕ ꯇꯥꯔꯁꯨ ꯑꯜꯂꯥꯍꯒꯤ ꯃꯥꯏꯀꯩꯗꯒꯤ ꯑꯆꯨꯝꯕ ꯍꯥꯏꯍꯜꯂꯤꯕ ꯑꯗꯨꯕꯨ ꯏꯜꯒꯗꯕꯅꯤ꯫ ꯑꯗꯨꯕꯨ ꯉꯝꯗꯤ ꯉꯝꯈꯤꯗꯦ ꯃꯇꯝ ꯑꯗꯨꯒꯤ ꯀꯥꯐꯤꯔꯁꯤꯡꯅ꯫ ꯑꯣꯔ ꯍꯔ ꯖꯃꯥꯅꯥꯒꯤ ꯀꯥꯐꯤꯔꯁꯤꯡꯗꯁꯨ ꯑꯗꯨꯒꯤ ꯂꯤꯆꯠ ꯑꯗꯨ ꯂꯩ꯫